ꯑꯩꯈꯣꯏ ꯃꯁꯜꯒꯤ ꯃꯔꯛꯇ ꯁꯤꯡꯆꯦꯞ ꯊꯥꯅꯔꯤꯕ ꯑꯁꯤ ꯂꯧꯊꯣꯛꯅꯕ ꯍꯣꯠꯅꯕꯒ ꯂꯣꯏꯅꯅ ꯃꯅꯤꯄꯨꯔ ꯂꯩꯉꯥꯛꯅ ꯍꯟꯗꯣꯛꯈ꯭ꯔꯕ ꯁꯁꯄꯦꯟꯁꯟ ꯑꯣꯐ ꯑꯣꯄꯔꯦꯁꯟ ꯍꯧꯖꯤꯛ ꯀꯔꯤ ꯐꯤꯕꯝꯗ ꯂꯩꯔꯤ ꯍꯥꯏꯕꯁꯤ ꯈꯪꯗꯣꯛꯄ ꯌꯥꯝꯅꯃꯛ ꯇꯉꯥꯏꯐꯗꯦ ꯍꯥꯏꯅ ꯂꯣꯛ ꯁꯚꯥꯒꯤ ꯃꯦꯝꯕꯔ ꯗꯣꯛꯇꯔ ꯑꯉꯣꯝꯆꯥ ꯕꯤꯃꯣꯜ ꯂꯀꯣꯏꯖꯝꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯀ꯭राꯏꯁꯤꯁ ꯏꯁꯨꯁ ꯑꯣꯐ ꯒꯚꯔꯅꯦꯟꯁ ꯑꯦꯟड ꯄꯣꯂꯤꯇꯤꯀꯦꯜ ꯂꯤꯗꯔꯁꯤꯞ ꯍꯥꯏꯕ ꯍꯤꯔꯝꯗ ꯄꯥꯡꯊꯣꯛꯄ ꯄꯕ꯭ꯂꯤꯛ ꯗꯤꯁꯀꯣꯔꯁꯀꯤ ꯊꯧꯔꯝꯗ ꯃꯍꯥꯛꯅ ꯐꯣꯡꯗꯣꯛꯈꯤꯕꯅꯤ꯫ ꯅꯣꯚꯣ ꯐꯥꯎꯟꯗꯦꯁꯟ ꯄꯦꯂꯦꯁ ꯀꯝꯄꯥꯎꯟꯗ ꯁꯤꯟꯗꯨꯅ ꯕ꯭ꯔꯍ꯭ꯃꯄꯨꯔ ꯅꯍꯥꯕꯝꯗ ꯂꯩꯕ ꯙꯔꯃꯂꯌꯥ ꯁꯣꯁꯤꯌꯦꯜ ꯋꯦꯜꯐꯦꯌꯔ ꯁꯦꯟꯇꯔꯒꯤ ꯍꯣꯜꯗ ꯄꯥꯡꯊꯣꯛꯄ ꯊꯧꯔꯝ ꯑꯗꯨꯗ ꯗꯣꯛꯇꯔ ꯑꯉꯣꯝꯆꯥ ꯕꯤꯃꯣꯜ ꯂꯀꯣꯏꯖꯝꯅ ꯍꯥꯏ ꯃꯤꯌꯥꯝꯒꯤ ꯑꯣꯏꯕ ꯑꯐꯕ ꯂꯩꯉꯥꯛ ꯑꯃ ꯂꯝꯗꯝ ꯑꯁꯤꯗ ꯂꯩꯔꯤꯕ꯭ꯔꯥ ꯍꯥꯏꯕꯁꯤ ꯑꯩꯈꯣꯏ ꯃꯨꯟꯅ ꯈꯟꯅꯕ ꯑꯃꯗꯤ ꯌꯦꯡꯕ ꯃꯊꯧ ꯇꯥꯏ꯫ ꯃꯍꯥꯛꯅ MP ꯑꯣꯏꯔꯕ ꯃꯇꯨꯡ ꯄꯥꯔꯂꯤꯌꯥꯃꯦꯟꯠꯀꯤ ꯇꯣꯉꯥꯟ ꯇꯣꯉꯥꯟꯕ ꯀꯃꯤꯇꯤꯁꯤꯡꯗ ꯃꯦꯝꯕꯔ ꯑꯣꯏꯅ ꯁꯔꯨꯛ ꯌꯥꯕꯗ ꯂꯝꯗꯝ ꯑꯁꯤ ꯂꯩꯉꯥꯛ ꯂꯩꯇꯕ ꯑꯃꯒꯨꯝ ꯍꯤꯔꯝ ꯀꯌꯥꯗ ꯃꯑꯣꯡ ꯃꯔꯤꯜ ꯇꯥꯗꯅ ꯂꯩꯔꯝꯕ ꯊꯦꯡꯅꯈꯤ꯫ ꯁ꯭ꯇꯦꯠ ꯑꯁꯤꯗ ꯊꯣꯛꯂꯤꯕ ꯏꯔꯥꯡ ꯑꯁꯤ ꯆꯍꯤ ꯀꯌꯥꯒꯤ ꯃꯃꯥꯡꯗꯒꯤ ꯊꯧꯔꯥꯡ ꯇꯧꯗꯨꯅ ꯂꯩꯔꯕ ꯏꯔꯥꯡ ꯑꯃꯅꯤ꯫ ꯃꯁꯤ ꯑꯩꯈꯣꯏꯅ ꯃꯇꯝ ꯆꯥꯅ ꯊꯦꯡꯅꯍꯧꯕ ꯑꯃ ꯆꯪꯏ ꯍꯥꯏꯅ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯅ ꯍꯥꯏ ꯆꯍꯤ ꯀꯌꯥ ꯑꯩꯈꯣꯏꯒꯤ ꯃꯔꯛꯇ ꯅꯨꯡꯁꯤꯅꯗꯅꯕ ꯑꯃꯗꯤ ꯈꯥꯏꯕꯨꯡ ꯇꯥꯅꯕ ꯊꯥꯔꯝꯕ ꯁꯤꯡꯆꯦꯞꯁꯤꯡ ꯑꯁꯤ ꯑꯩꯈꯣꯏꯅ ꯄꯨꯟꯅ ꯈꯪꯕꯒ ꯂꯣꯏꯅꯅ ꯊꯥꯔꯤꯕ ꯁꯤꯡꯆꯦꯞꯁꯤꯡ ꯑꯁꯤ ꯑꯃꯃꯝꯇ ꯑꯣꯏꯅ ꯂꯧꯊꯣꯛꯄ ꯆꯪꯏ꯫ ꯃꯤꯇꯣꯞꯅ ꯑꯩꯈꯣꯏꯒꯤ ꯂꯝ ꯃꯈꯣꯏꯒꯤꯅꯤ ꯍꯥꯏꯅ ꯐꯣꯡꯅ ꯁꯤꯡꯅꯔꯛꯂꯤꯕ ꯑꯁꯤ ꯀꯔꯝꯅ ꯉꯝꯂꯛꯂꯤꯕꯅꯣ ꯍꯥꯏꯕꯁꯤ ꯃꯤꯌꯥꯝꯅ ꯈꯪꯂꯕ ꯑꯃꯅꯤ꯫ ꯃꯅꯤꯄꯨꯔ ꯂꯩꯉꯥꯛꯅ ꯍꯟꯗꯣꯛꯈ꯭ꯔꯕ ꯁꯁꯄꯦꯟꯁꯟ ꯑꯣꯐ ꯑꯣꯄꯔꯦꯁꯟ ꯑꯁꯤ ꯍꯧꯖꯤꯛ ꯀꯔꯤ ꯐꯤꯕꯝꯗ ꯂꯩꯔꯤ ꯍꯥꯏꯕꯁꯤ ꯀꯅꯥꯁꯨ ꯈꯟꯅꯗꯦ꯫ ꯑꯅꯧꯕ ꯃꯅꯤꯄꯨꯔ ꯑꯃ ꯑꯣꯏꯅꯕ ꯑꯩꯈꯣꯏ ꯄꯨꯟꯅ ꯍꯣꯠꯅꯃꯤꯟꯅꯁꯤ ꯍꯥꯏꯅ ꯃꯍꯥꯛꯅ ꯃꯈꯥ ꯇꯥꯈꯤ꯫ ꯉꯁꯤꯒꯤ ꯄꯕ꯭ꯂꯤꯛ ꯗꯤꯁꯀꯣꯔꯁ ꯑꯗꯨꯗ ꯔꯤꯇꯥꯌꯔꯗ IAS ꯑꯣꯐꯤꯁꯔ ꯗꯣꯛꯇꯔ R.K. ꯅꯤꯃꯥꯏ, ꯏꯔꯥꯞꯀꯤ ꯏꯗꯤꯇꯔ ꯄ꯭ꯔꯗꯤꯞ ꯍꯟꯖꯣꯕꯝ, ꯑꯦꯗꯚꯣꯀꯦꯠ B. ꯁꯨꯄ꯭ꯔꯤꯌꯥ ꯑꯃꯗꯤ ꯔꯤꯇꯥꯌꯔꯗ ꯂꯦꯐꯇꯦꯅꯦꯟꯠ ꯀꯔꯅꯦꯜ ꯗꯣꯛꯇꯔ T. ꯍꯦꯃꯨꯅꯆꯤꯡꯕꯅ ꯋꯥꯉꯥꯡꯂꯣꯏꯁꯤꯡ ꯑꯣꯏꯅ ꯋꯥ ꯉꯥꯡꯈꯤ꯫ ꯁꯤꯡꯆꯦꯞ ꯊꯥꯖꯤꯟꯈꯤꯕꯁꯦ ꯇꯞꯅ ꯆꯍꯤ 100 ꯆꯪꯒꯦꯔꯥ 200 ꯆꯪꯒꯦꯔꯥ ꯆꯞ ꯃꯥꯟꯅꯅ ꯄ꯭ꯔꯣꯁꯦꯁ ꯑꯃ ꯍꯧꯐꯝ ꯑꯃ ꯆꯪꯏ꯫ ꯑꯁꯤꯅꯤ ꯚꯤꯖꯟ ꯍꯥꯏꯁꯦ꯫ ꯏꯆꯥ ꯏꯁꯨꯒꯤ ꯈꯟꯕꯗ ꯆꯍꯤ 100ꯅꯦ ꯑꯩꯈꯣꯏꯅ ꯄꯥꯔꯤꯁꯦ ꯑꯩꯒꯤ ꯄꯨꯟꯁꯤꯁꯦ ꯅꯠꯇ꯭ꯔꯥ ꯑꯩꯈꯣꯏꯁꯦ꯫ ꯈꯨꯟꯅꯥꯏ ꯑꯃꯒꯤ ꯑꯣꯏꯅ ꯈꯟꯒꯦ ꯍꯥꯏ ꯇꯥꯔꯗꯤ ꯆꯍꯤ 1000ꯅ ꯁꯥꯒꯗꯕꯅꯤ ꯑꯗꯨꯅ ꯆꯍꯤ 200 100 ꯍꯦꯟꯅ ꯆꯪꯈ꯭ꯔꯕ ꯄ꯭ꯔꯣꯁꯦꯁꯇꯒꯤ ꯊꯣꯛꯂꯛꯄ ꯂꯩꯅꯥꯅꯤ ꯕ꯭ꯔꯤꯇꯤꯁꯀꯤ ꯍꯧꯔꯛꯄꯗꯒꯤ꯫ ꯑꯗꯨꯅ ꯑꯩꯈꯣꯏꯁꯨ ꯉꯁꯤꯗꯒꯤ ꯍꯤꯡꯂꯤꯕ ꯃꯤꯍꯧꯔꯣꯜꯁꯤꯅ ꯃꯗꯨꯒꯤ ꯊꯥꯖꯤꯟꯈꯤꯕ ꯁꯤꯡꯆꯦꯞꯁꯤꯡꯗꯣ ꯍꯧꯖꯤꯛ ꯐꯪ ꯁꯠꯇꯣꯛꯎꯔꯗꯤ ꯅꯣꯡꯃꯩꯅ ꯀꯥꯞꯄꯒ ꯍꯛꯆꯥꯡꯗ ꯌꯥꯎꯈꯤꯕꯗꯧꯅ ꯂꯧꯊꯣꯛꯎꯔꯒ ꯏ ꯑꯣꯔꯣ ꯊꯣꯛꯇꯅ ꯀꯥꯏꯒꯅꯤ꯫ ꯇꯞꯅ ꯁꯠꯄ ꯌꯥꯅꯅꯕꯒꯤ ꯄ꯭ꯔꯣꯁꯦꯁ ꯑꯃ ꯍꯧꯕꯒꯤ ꯈꯣꯡꯊꯥꯡꯁꯦ ꯉꯁꯤꯒꯤ ꯍꯤꯡꯍꯧꯔꯤꯕ ꯑꯩꯈꯣꯏꯒꯤ ꯃꯤꯍꯧꯔꯣꯜꯒꯤ ꯔꯦꯁꯄꯣꯟꯁꯤꯕꯤꯂꯤꯇꯤꯅꯤ꯫ ꯃꯁꯤ ꯑꯩꯈꯣꯏꯅ ꯇꯧꯐꯝ ꯊꯣꯛꯏ꯫ ꯑꯩꯈꯣই ꯅꯤꯡꯍꯟꯅꯔꯒ ꯄꯨꯛꯅꯤꯡ ꯐꯥꯗꯕ ꯇꯧꯗꯦ꯫ ꯂꯣꯡ ꯇꯔꯝꯗ ꯌꯦꯡꯀꯥꯟꯗ ꯄꯨꯝꯅꯃꯛ ꯃꯩꯇꯩ ꯐꯨꯔꯨꯞꯀꯤꯗ ꯅꯠꯇꯅ ꯂꯝꯗꯝꯁꯤꯗ ꯂꯩꯃꯤꯟꯅꯔꯤꯕ ꯏꯀꯣꯂꯣꯖꯤꯀꯦꯜ ꯁꯤꯁꯇꯦꯝꯁꯤꯗ ꯆꯤꯡꯒꯤ ꯂꯩꯄꯥꯛꯁꯤꯗ ꯂꯩꯃꯤꯟꯅꯔꯤꯕ ꯐꯨꯔꯨꯞ ꯈꯨꯗꯤꯡꯃꯛꯀꯤ ꯅꯨꯡꯉꯥꯏ ꯌꯥꯏꯐꯕꯒꯤ ꯂꯝꯖꯤꯡ ꯃꯩꯇꯩꯅ ꯂꯧꯔꯒꯁꯨ ꯂꯧꯒꯗꯕꯅꯤ꯫ ꯑꯗꯨꯒꯤ ꯄ꯭ꯔꯣꯁꯦꯁ ꯑꯃ ꯍꯧꯅꯅꯕꯒꯤ ꯏꯁꯣꯔꯅ ꯄꯤꯔꯛꯄ ꯇꯥꯟꯖꯥꯅꯤ꯫ ꯑꯁꯣꯏꯕ ꯀꯌꯥ ꯆꯨꯝꯊꯣꯛꯅꯕꯅꯤ ꯍꯥꯏꯕꯁꯦ ꯑꯩꯈꯣꯏꯅ ꯀꯥꯎꯗꯕ, ꯋꯥꯈꯜ ꯍꯟꯗꯕ, ꯑꯗꯨꯒ ꯊꯕꯛ ꯃꯗꯨꯒ ꯃꯔꯨꯑꯣꯏꯕ ꯊꯕꯛ ꯇꯞꯅ ꯄꯥꯈꯠꯄ ꯑꯩꯒꯤ ꯑꯦꯔꯤꯌꯥꯗ